ꯈꯨꯝꯖꯩ ꯃꯌꯥꯝ ꯉꯁꯤꯗꯤ ꯍꯪꯒꯥꯝ ꯃꯄꯥꯟꯒꯤ ꯔꯦꯁꯤꯄꯤ ꯑꯃ ꯎꯠꯂꯛꯀꯦ. ꯍꯪꯒꯥꯝ ꯃꯄꯥꯟ ꯌꯥꯝ ꯁꯥꯠꯂꯦ, ꯑꯗꯨꯒꯤ ꯍꯪꯒꯥꯝ ꯃꯄꯥꯟꯒꯤ ꯍꯥꯟꯅ ꯕꯣꯔꯥ ꯍꯧꯕꯗꯤ ꯎꯠꯈ꯭ꯔꯕꯅꯦꯕꯀꯣ. ꯑꯗꯣ ꯉꯁꯤꯅ ꯕꯣꯔꯥ ꯅꯠꯇꯕ ꯉꯧꯕꯒꯤ ꯔꯦꯁꯤꯄꯤ ꯑꯃ ꯎꯠꯆꯔꯛꯀꯦ ꯃꯌꯥꯝ. ꯑꯗꯨ ꯌꯦꯡꯃꯤꯟꯅꯔꯁꯤ. ꯁꯥꯕ ꯌꯥꯝ ꯍꯧꯔꯦ, ꯑꯗꯨꯅ ꯃꯌꯥꯝ ꯍꯪꯒꯥꯝ ꯃꯄꯥꯟ ꯌꯥꯝ ꯁꯥꯠꯂꯦ. ꯃꯔꯨ ꯐꯖꯅ ꯆꯪꯉꯕꯅꯤꯀꯣ. ꯆꯪꯕ ꯂꯣꯏꯔꯒ ꯃꯇꯣꯟꯗ ꯂꯩꯕ ꯃꯄꯥꯟꯗꯣ ꯂꯦꯝꯍꯧꯕꯗꯣ ꯑꯗꯨꯅꯦ ꯑꯩꯅ ꯍꯦꯛꯏꯁꯦ. ꯃꯔꯨꯗꯤ ꯆꯪꯉꯕꯅꯦꯕ. ꯑꯗꯣ ꯍꯪꯒꯥꯝ ꯃꯄꯥꯟꯒꯤ ꯑꯩꯅ ꯅꯍꯥꯟꯃꯨꯛꯀꯤ ꯆꯍꯤꯗ ꯔꯦꯁꯤꯄꯤ ꯑꯃ ꯁꯦꯝꯖꯈꯤꯕꯅꯤ ꯃꯌꯥꯝ. ꯕꯣꯔꯥ ꯆꯥꯕꯒꯤ, ꯕꯣꯔꯥꯗꯨꯗ ꯑꯦꯛꯁꯇ꯭ꯔꯥ ꯄꯣꯠ ꯑꯃ ꯍꯥꯞꯄꯒ ꯌꯥꯝ ꯍꯥꯎꯕ. ꯌꯥꯝꯅ ꯃꯄꯥꯟ ꯌꯥꯝ ꯁꯥꯕꯗꯤ ꯅꯠꯇꯦ. ꯑꯩꯒꯤꯗꯤ ꯌꯥꯝ ꯌꯥꯝꯅ ꯊꯥꯕ ꯅꯠꯇꯦꯕ, ꯑꯗꯨꯒꯤ ꯃꯄꯥꯟꯁꯦ ꯌꯥꯝꯗ꯭ꯔꯦ. ꯌꯥꯝꯃꯤꯈꯩ ꯍꯦꯟꯅ ꯍꯥꯎꯕꯅꯦ ꯃꯌꯥꯝ. ꯂꯣꯏꯔꯦ. ꯁꯤ ꯈꯛꯇꯪ ꯍꯦꯛꯑꯦ. ꯑꯗꯨꯒ ꯐꯖꯅ ꯆꯥꯝꯊꯣꯛꯑꯅꯤ, ꯑꯗꯨꯒ ꯉꯧꯕꯗꯣ ꯎꯠꯆꯔꯛꯑꯒꯦ. ꯆꯥꯝꯊꯣꯛꯄꯤꯔꯅꯤ 2-3 ꯑꯗꯨꯒꯅꯦꯀꯣ ꯑꯩꯈꯣꯏꯒꯤ ꯄꯣꯂꯥꯡ ꯑꯃꯗ ꯐꯖꯅ ꯃꯍꯤꯁꯦ ꯇꯥꯈꯤꯅꯕ, ꯆꯨꯝꯊꯈꯤꯅꯕ ꯊꯝꯕꯤꯌꯣꯕꯀꯣ. ꯃꯍꯤ ꯌꯥꯎꯗꯅ ꯍꯣꯔꯦꯟ ꯍꯥꯞꯅꯕ. ꯃꯥꯗꯤ ꯌꯥꯝ ꯀꯨꯏꯅ ꯉꯧꯕꯒꯤ ꯀꯩꯁꯨ ꯗꯔꯀꯥꯔ ꯇꯥꯗꯕꯅꯦ ꯃꯌꯥꯝ. ꯑꯩ ꯉꯧꯕ ꯍꯧꯔꯒꯦ. ꯑꯆꯥꯊꯥꯎ ꯈꯔ ꯍꯩꯔꯦ. ꯁꯤꯅ ꯖꯤꯔꯥ ꯃꯔꯨꯅꯤꯀꯣ ꯃꯌꯥꯝ. ꯇꯦꯖꯄꯇꯥ ꯈꯔ ꯊꯥꯗꯔꯦ. ꯁꯤꯅ ꯆꯅꯝ. ꯌꯥꯝꯗꯕꯒꯤ, ꯍꯥꯏꯗꯤ ꯄꯣꯠꯁꯦ ꯌꯥꯝꯗꯦꯕ ꯑꯩꯗꯤ. ꯁꯤꯗ ꯏꯁꯤꯡ ꯈꯔ ꯊꯥꯗꯔꯦ. ꯁꯤ ꯉꯥꯛꯇ ꯉꯧꯕꯁꯨ ꯍꯥꯎꯗꯤ ꯍꯥꯎꯏ, ꯑꯗꯣ ꯑꯩꯈꯣꯏꯒꯤ ꯈꯤꯇꯪ ꯃꯌꯥꯟ ꯇꯨꯌꯥꯟ ꯉꯧꯕꯅ ꯍꯦꯟꯅ ꯍꯥꯎꯕꯅꯦ ꯃꯌꯥꯝ. ꯑꯩꯈꯣꯏꯒꯤ ꯇꯤꯜꯍꯧ ꯍꯥꯞꯄꯦ, ꯑꯗꯒꯤ ꯇꯤꯜꯍꯧ ꯃꯅꯥ ꯍꯥꯞꯄꯦ. ꯑꯩꯈꯣꯏꯒꯤ ꯊꯪꯅꯕ ꯀ꯭ꯋꯥꯇꯔꯗꯕꯀꯣ ꯇꯥꯏꯜꯁ ꯊꯥꯔꯤ, ꯑꯗꯨꯒꯤ ꯃꯈꯣꯟꯁꯦ ꯈꯔ ꯗꯤꯁꯇꯔꯕꯇꯤ ꯇꯧꯔꯅꯤ ꯃꯌꯥꯝ. ꯑꯗꯨꯒ ꯑꯩꯈꯣꯏꯒꯤ ꯃꯣꯔꯣꯛ ꯑꯇꯦꯛꯄ ꯈꯔ ꯍꯥꯞꯄꯦ. ꯑꯗꯨꯒ ꯈꯤꯇꯪ ꯃꯨꯟꯖꯟꯐꯥꯎ ꯉꯧꯔꯅꯤ. ꯌꯥꯝꯅ ꯀꯥꯅ ꯉꯧꯕ ꯅꯠꯇꯕ. ꯀꯥꯡꯘꯧꯗꯤ ꯈꯔ ꯇꯤꯜꯍꯧ ꯆꯅꯝꯁꯤꯗ ꯈꯔ ꯊꯣꯠ ꯂꯥꯎꯕꯅ ꯍꯥꯎꯕꯅꯦꯀꯣ. ꯑꯗꯨꯒ ꯑꯩ ꯍꯧꯖꯤꯛ ꯑꯂꯨꯒ ꯉꯧꯃꯤꯟꯅꯅꯤ. ꯑꯂꯨꯗꯣ ꯐꯖꯅ ꯀꯨꯞꯇꯛꯅ ꯁꯣꯏꯔꯦ. ꯑꯗꯨꯒ ꯑꯂꯨꯁꯤꯅꯅꯦꯀꯣ ꯌꯥꯝꯗꯕꯗ 70% ꯃꯨꯛ ꯃꯨꯜꯂꯛꯑꯀꯥꯟꯗ ꯍꯧꯖꯤꯛꯀꯤ ꯍꯪꯒꯥꯝꯒꯤ ꯃꯄꯥꯟꯗꯣ ꯑꯗꯨ ꯍꯥꯞꯇꯣꯏꯅꯦ. ꯍꯥꯟꯅ ꯍꯥꯞꯆꯤꯜꯂꯗꯤ ꯃꯥꯗꯤ ꯌꯥꯝ ꯊꯨꯅ ꯃꯨꯟꯕ ꯄꯣꯠꯅꯤꯅ ꯖꯔ ꯃꯨꯟꯓꯜꯂꯛꯀꯅꯦꯕꯀꯣ. ꯑꯗꯨꯅ ꯑꯂꯨ ꯍꯥꯟꯅ ꯃꯨꯜꯍꯟꯕꯤꯌꯣꯕ. ꯑꯗꯨꯒ ꯑꯩ ꯍꯧꯖꯤꯛ ꯃꯆꯨ ꯈꯔ ꯍꯥꯞꯄꯦ. ꯑꯗꯒꯤ ꯁꯤꯅ ꯐꯗꯤꯒꯣꯝ ꯄꯥꯎꯗꯔ, ꯁꯤꯅ ꯖꯤꯔꯥ ꯄꯥꯎꯗꯔ. ꯑꯗꯨꯒ ꯁꯤ ꯐꯖꯅ 70% ꯃꯨꯛ ꯃꯨꯟꯅꯕ ꯉꯧꯕꯤꯔꯅꯤꯀꯣ. ꯊꯨꯝ ꯈꯤꯇꯪ ꯍꯥꯟꯅ ꯍꯥꯞꯄꯦ. ꯊꯨꯝ ꯈꯤꯇꯪ ꯍꯥꯟꯅ ꯍꯥꯞꯄꯅ ꯏꯟꯖꯥꯡꯒꯨꯝꯕꯁꯦ ꯌꯥꯝ ꯊꯨꯅ ꯃꯨꯟꯕꯅꯦ. ꯌꯥꯝ ꯊꯥꯖꯗꯅ ꯍꯥꯎꯕꯅꯤꯀꯣ ꯍꯪꯒꯥꯝ ꯃꯄꯥꯟꯁꯦ. ꯑꯗꯣ ꯕꯣꯔꯥꯗꯨꯁꯨ ꯌꯥꯝ ꯍꯥꯎꯕꯅꯦ. ꯑꯩꯅ ꯍꯥꯏꯕꯗꯣ ꯃꯌꯥꯝ ꯔꯦꯁꯤꯄꯤꯗꯣ ꯌꯦꯡꯕꯤꯅꯤꯡꯕ ꯌꯥꯎꯔꯁꯨ ꯌꯦꯡꯕꯤꯌꯨ. ꯑꯗꯨꯒ ꯑꯩ ꯍꯧꯖꯤꯛꯀꯤ 70% ꯃꯨꯛ ꯃꯨꯟꯁꯜꯂꯦ, ꯑꯗꯨꯒ ꯍꯥꯞꯆꯜꯂꯦ. ꯑꯩꯒꯤ ꯊꯥꯏꯅ ꯐꯦꯁꯕꯨꯛ ꯌꯥꯔꯤꯉꯩꯗꯗꯤ ꯐꯖꯅ ꯌꯥꯝ ꯚ꯭ꯌꯨ ꯆꯠꯂꯝꯕꯅꯦ. ꯍꯧꯖꯤꯛꯀꯥꯟ ꯐꯦꯁꯕꯨꯛꯁꯨ ꯍꯦꯛ ꯇꯧꯕꯤꯈꯤꯕꯗꯒꯤ, ꯂꯥꯟ ꯇꯧꯕꯗꯒꯤ, ꯂꯥꯟꯒꯤ ꯈꯔ ꯍꯥꯞꯇꯣꯛ ꯍꯥꯞꯆꯤꯟ ꯈꯔ ꯇꯧꯔꯨꯕꯗꯒꯤ, ꯍꯦꯛ ꯇꯧꯈꯤꯕꯗꯒꯤ ꯀꯨꯏꯔꯦ. ꯐꯦꯁꯕꯨꯛꯇ ꯑꯝꯇ ꯂꯩꯇ꯭ꯔꯦ ꯍꯧꯖꯤꯛꯀꯥꯟ ꯃꯌꯥꯝ. ꯌꯨꯇ꯭ꯌꯨꯕꯇ ꯈꯔ ꯍꯥꯞꯆꯕꯅꯤ. ꯁꯨꯝ ꯇꯧꯈ꯭ꯔꯕꯅꯤ ꯂꯦꯞꯄ ꯅꯨꯡꯉꯥꯏꯇꯕꯒꯤꯀꯣ, ꯂꯥꯟ ꯃꯔꯛ ꯑꯣꯏꯔꯁꯨ. ꯑꯗꯨꯒ ꯑꯩꯈꯣꯏꯒꯤ ꯃꯨꯟꯁꯜꯂꯛꯑꯦ ꯃꯌꯥꯝꯗꯣ. ꯌꯥꯝ ꯊꯣꯛꯇꯕꯅꯦ ꯃꯣꯏꯁꯦ, ꯌꯥꯝ ꯄꯠꯊꯒꯟꯕ ꯄꯣꯠꯅꯤꯅꯕꯀꯣ. ꯃꯨꯜꯂꯦ. ꯃꯨꯜꯂꯦ. ꯃꯨꯜꯂꯦꯗꯣ. ꯑꯂꯨ ꯃꯨꯜꯂꯗꯤ ꯌꯥꯔꯦ. ꯃꯇꯣꯟ ꯑꯁꯤꯗꯣ ꯍꯥꯡꯉꯦ.
ꯁꯤꯁꯤꯅ ꯀꯁꯇꯨꯔꯤ ꯃꯤꯊꯤꯗꯨꯅꯤꯀꯣ, ꯃꯤꯊꯤ ꯃꯅꯥ ꯑꯀꯪꯕꯗꯣ ꯍꯥꯞꯄꯁꯦ ꯍꯥꯞꯄꯁꯦ, ꯑꯗꯣ ꯀꯥꯡꯒꯧ ꯉꯧꯕ ꯍꯤꯟꯖꯥꯡ ꯊꯣꯡꯕꯗ ꯀꯁꯇꯨꯔꯤ ꯃꯤꯊꯤ ꯈꯤꯇꯪ ꯍꯥꯞꯄ ꯍꯥꯎꯕꯅꯤ꯫ ꯐꯗꯤꯒꯣꯝ ꯈꯔ ꯍꯥꯞꯄꯦ, ꯑꯩ ꯐꯗꯤꯒꯣꯝ ꯈꯔ ꯍꯧꯖꯩ, ꯑꯗꯨꯒ ꯂꯣꯏꯁꯤꯜꯂꯅꯤ, ꯃꯌꯥꯝ ꯈꯨꯝꯖꯤꯜꯂꯅꯤ꯫ ꯚꯤꯗꯤꯑꯣ ꯌꯦꯡꯕꯒꯤ ꯊꯥꯒꯠꯆꯔꯤ, ꯊꯦꯡꯀ꯭ꯌꯨ ꯃꯌꯥꯝ, ꯑꯃꯨꯛꯀ ꯍꯟꯅꯁꯨ ꯈꯨꯔꯨꯝꯖꯔꯤ꯫